ꯇꯥꯍꯩ ꯑꯣꯏꯍꯩꯗꯕ ꯊꯧꯗꯣꯛꯁꯤꯡ ꯑꯩꯈꯣꯏꯒꯤ ꯂꯩꯕꯥꯛꯁꯤꯗ ꯅꯣꯡꯃ ꯀꯥꯡꯗꯅ ꯊꯣꯛꯂꯤ꯫ ꯒꯨꯖꯔꯥꯠꯀꯤ ꯁꯨꯔꯠꯇꯒꯤ ꯄꯥꯎ ꯑꯃ ꯂꯥꯛꯂꯤ꯫ ꯆꯍꯤ 23 ꯁꯨꯔꯕꯤ ꯄ꯭ꯔꯥꯏꯚꯦꯠ ꯇꯤꯆꯔ ꯑꯃꯅ ꯃꯍꯥꯛꯀꯤ ꯁꯥꯇ꯭ꯔ ꯅꯨꯄꯥ ꯃꯆꯥ ꯑꯃ ꯄꯨꯔꯒ ꯆꯦꯟꯈ꯭ꯔꯦ꯫ ꯆꯍꯤ 13 ꯈꯛꯇ ꯉꯥꯏꯔꯤꯕ ꯁꯥꯇ꯭ꯔꯅꯤ, ꯑꯗꯨꯒ ꯑꯣꯖꯥ ꯑꯁꯤ 5 ꯃꯟꯁ ꯄ꯭ꯔꯦꯒꯅꯦꯟ ꯑꯣꯏꯔꯦ꯫ ꯍꯥꯏꯔꯤꯕ ꯀꯦꯁ ꯑꯁꯤꯅ ꯂꯩꯕꯥꯛ ꯄꯨꯡꯖꯥꯎ ꯊꯤꯜꯂꯦ꯫ ꯑꯣꯖꯥ ꯑꯁꯤꯅ ꯆꯍꯤ 3 ꯍꯦꯟꯅ ꯂꯥꯏꯔꯤꯛ ꯇꯥꯛꯇꯨꯅ ꯂꯥꯛꯄꯅꯤ꯫ ꯌꯨꯝꯗꯒꯤ ꯌꯥꯝꯅ ꯂꯥꯞꯅ ꯂꯩꯕ ꯃꯐꯝ ꯑꯃꯗꯒꯤ ꯄꯨꯂꯤꯁꯅ ꯑꯦꯔꯦꯁ ꯇꯧꯕꯅꯤ꯫ ꯏꯟꯚꯦꯁꯇꯤꯒꯦꯁꯟ ꯑꯁꯤꯒꯤ ꯃꯇꯨꯡ ꯏꯟꯅ ꯍꯥꯏꯔꯤꯕꯁꯤ ꯁꯦꯛꯁꯨꯑꯦꯜ ꯑꯦꯕ꯭ꯌꯨꯁꯅꯤ, ꯑꯣꯖꯥ ꯑꯁꯤꯅ ꯆꯠꯊꯕꯅꯤ꯫ ꯃꯦꯗꯤꯀꯦꯜ ꯑꯦꯛꯖꯥꯃꯤꯅꯦꯁꯟ ꯔꯤꯄꯣꯔꯠꯀꯤ ꯃꯇꯨꯡ ꯏꯟꯅ ꯍꯥꯏꯔꯤꯕ ꯑꯣꯖꯥ ꯑꯁꯤ ꯊꯥ 5ꯒꯤ ꯃꯃꯥꯡꯗꯒꯤ ꯄ꯭ꯔꯦꯒꯅꯦꯟ ꯑꯣꯏꯔꯦ, ꯑꯗꯨꯒ ꯃꯍꯥꯛ ꯃꯁꯥꯅꯁꯨ ꯀ꯭ꯂꯦꯝ ꯇꯧꯔꯦ ꯍꯥꯏꯔꯤꯕ ꯑꯉꯥꯡ ꯑꯁꯤ ꯆꯍꯤ 13 ꯁꯨꯔꯕ ꯁꯥꯇ꯭ꯔ ꯑꯗꯨꯒꯤꯅꯤ ꯍꯥꯏꯅ꯫ ꯍꯧꯖꯤꯛ ꯑꯣꯖꯥ ꯑꯁꯤꯗ ꯂꯤꯒꯦꯜ ꯑꯦꯛꯁꯟ ꯂꯧꯔꯅꯤ, ꯀꯤꯗꯅꯦꯄꯤꯡ ꯀꯦꯁ ꯄꯥꯜꯂꯅꯤ, ꯄꯣꯛꯁꯣ ꯑꯦꯛꯀꯤ ꯃꯇꯨꯡ ꯏꯟꯅꯁꯨ ꯃꯍꯥꯛ ꯆꯩꯔꯥꯛ ꯐꯪꯂꯅꯤ꯫ ꯁꯥꯇ꯭ꯔ ꯑꯉꯥꯡ ꯑꯗꯨꯗꯤ ꯀꯔꯤꯁꯨ ꯈꯪꯖꯕ ꯅꯠꯇꯦ, ꯃꯃꯥ ꯃꯄꯥ ꯑꯣꯏꯕꯁꯤꯡꯅ ꯂꯥꯏꯔꯤꯛ ꯂꯥꯏꯁꯨ ꯇꯥꯛꯄꯤꯅꯕ ꯊꯥꯔꯛꯄꯅꯤ, ꯑꯗꯨꯒ ꯍꯥꯏꯔꯤꯕ ꯊꯕꯛ ꯑꯁꯤ ꯑꯣꯖꯥ ꯑꯗꯨꯅ ꯆꯠꯊꯈꯤꯕꯅꯤ꯫ ꯈ꯭ꯋꯥꯏꯗꯒꯤ ꯊꯥꯖꯅ ꯊꯝꯂꯤꯕ ꯑꯣꯖꯥ ꯑꯃꯅ ꯑꯁꯤꯒꯨꯝꯕ ꯋꯥꯡꯃ ꯂꯥꯟꯅ ꯊꯕꯛ ꯆꯠꯊꯔꯛꯂꯗꯤ ꯀꯔꯤ ꯑꯣꯏꯅꯤ, ꯀꯃꯥꯏꯅ ꯇꯧꯅꯤ?